ꯍꯌꯥ ꯍꯌꯨꯝ ꯁꯤꯗꯕ ꯃꯄꯨ꯫ ꯆꯤꯡꯉꯨ ꯏꯕꯦꯝꯃ, ꯈꯣꯌꯨꯝ ꯂꯥꯏꯔꯦꯝꯕꯤ ꯏꯃꯥ ꯏꯕꯦꯝꯃ ꯍꯦ, ꯅꯣꯡꯄꯣꯛ ꯅꯤꯡꯊꯧ ꯄꯥꯟꯊꯣꯏꯕ ꯄꯥꯟꯊꯣꯏꯕꯤ ꯏꯃꯥꯒꯤ ꯉꯁꯤ ꯀꯣꯏꯔꯧ ꯅꯨꯃꯤꯠ ꯊꯥ ꯌꯥꯏꯐꯔꯕ ꯄꯨꯡꯐꯝ ꯂꯝꯇꯥ ꯊꯥꯒꯤꯅ ꯅꯣꯡꯃ ꯄꯥꯟꯕ ꯀꯣꯏꯔꯧ ꯅꯨꯃꯤꯠꯅ ꯊꯥꯡꯖ ꯅꯨꯃꯤꯠ ꯑꯁꯤꯗ ꯆꯤꯡꯉꯨ ꯉꯥꯡꯂꯧ ꯈꯨꯌꯥꯗꯅꯦ ꯅꯗꯥꯏꯔꯦꯟ ꯈ꯭ꯋꯥꯏ ꯈꯤꯕꯤꯛꯅꯅꯦ ꯈꯨꯠꯁꯥ ꯇꯔꯥꯁꯦ ꯂꯣꯟꯅꯗꯨꯅ ꯄꯨꯅꯦꯝꯗꯨꯅ ꯍꯥꯏꯖꯔꯤ ꯏꯃꯥ꯫ ꯆꯤꯡꯉꯨ ꯅꯇꯤꯛ ꯑꯀꯟꯕꯅ ꯈꯨꯌꯨꯝ ꯅꯋꯥꯍꯩ ꯑꯀꯟꯕꯅ ꯊꯝꯕꯤꯒꯅꯣ, ꯅꯆꯥ ꯅꯅꯥꯏꯅꯤ ꯈꯟꯗꯅ ꯉꯥꯛꯄꯤꯌꯨꯀꯣ꯫ ꯁꯤꯗꯕ ꯑꯗꯨ ꯉꯁꯤ ꯀꯣꯏꯔꯧ ꯅꯨꯃꯤꯠ ꯑꯁꯤꯗꯅꯦꯀꯣ, ꯑꯩꯒꯤ ꯏꯆꯥꯅꯨꯄꯥ ꯍꯥꯏꯗꯤ ꯅꯤꯡꯊꯦꯝꯅ ꯏꯃꯥꯁꯤꯒꯤꯗꯃꯛꯇ ꯅꯨꯡꯁꯤꯕꯤꯕ ꯑꯃꯗꯤ ꯆꯥꯟꯕꯤꯕꯗꯒꯤ ꯏꯃꯥꯕꯨ ꯆꯥꯟꯕꯤꯗꯨꯅ, ꯁꯤ ꯀꯩꯅꯣꯝ ꯇꯧꯔꯦ꯫ ꯉꯁꯤ ꯑꯩꯒꯤ ꯏꯆꯥꯅꯨꯄꯥ ꯅꯤꯡꯊꯦꯝꯅ ꯏꯃꯥꯁꯤꯒꯤ ꯃꯇꯤꯡ ꯃꯌꯥꯏꯁꯤꯕꯨ ꯍꯥꯏꯗꯤ ꯊꯥꯖꯕ ꯅꯨꯡꯁꯤꯕꯤꯕꯗꯒꯤ, ꯑꯗꯨꯅ ꯅꯍꯥꯟ ꯅꯣꯡꯃ ꯑꯩꯈꯣꯏꯒꯤ ꯌꯨꯇꯨꯕ ꯆꯦꯅꯦꯜ ꯑꯃꯗ ꯍꯥꯞꯆꯈ꯭ꯔꯕ ꯑꯗꯨꯒꯤ ꯃꯈꯥ ꯉꯁꯤ ꯋꯥꯔꯤꯁꯤ ꯂꯤꯖꯔꯒꯦ꯫ ꯈ꯭ꯋꯥꯏ ꯈꯤꯕꯤꯛ ꯌꯦꯡꯕꯤꯔꯤꯕ ꯄꯨꯝꯅꯃꯛ ꯂꯩꯕꯥꯛ ꯏꯔꯩꯆꯥ ꯈ꯭ꯋꯥꯏ ꯈꯤꯕꯤꯛꯅ ꯂꯥꯟꯈꯤꯕ ꯁꯣꯏꯈꯤꯕ ꯑꯔꯥꯟ ꯑꯍꯣꯏ ꯄꯨꯝꯅꯃꯛ ꯉꯥꯛꯄꯤꯒꯅꯤ ꯍꯥꯏꯗꯅ ꯈꯨꯠꯁꯥ ꯇꯔꯥ ꯂꯣꯟꯅꯖꯔꯤ꯫ ꯏꯆꯥꯅꯨꯄꯤꯁꯤꯅ ꯀꯟꯅ ꯅꯥꯗꯅ ꯐꯝꯖꯦꯟꯗꯅ ꯂꯩꯔꯕ ꯃꯇꯝꯁꯤꯗꯩꯗꯀꯣ, ꯑꯩꯈꯣꯏ ꯃꯄꯥꯁꯤꯅ ꯀꯩ ꯍꯥꯏꯅꯤ, "ꯑꯉꯥꯡꯁꯤ ꯅꯪꯅ ꯃꯐꯝꯁꯤꯗꯩꯗ ꯄꯣꯔꯛꯇꯅ ꯅꯠꯇꯕ ꯃꯊꯣꯡ ꯃꯔꯝ ꯈꯪꯗꯕ ꯂꯥꯏꯅꯥ ꯅꯥꯔꯦ ꯈꯣꯠꯂꯦ" ꯍꯥꯏꯗꯅ ꯏꯃꯨꯡꯁꯤꯗꯁꯨ ꯑꯩꯈꯣꯏꯒꯤ ꯈꯠꯅ ꯆꯩꯅꯕ ꯌꯥꯝ ꯊꯣꯛꯑꯦ꯫ ꯑꯗꯒꯤ ꯆꯥꯛꯀꯁꯦ ꯊꯣꯡꯉꯒ ꯃꯩꯁꯦ ꯑꯩꯈꯣꯏꯒꯤ ꯒ꯭ꯌꯥꯁꯁꯦ ꯊꯥꯒꯠꯂꯝꯃꯒ ꯀꯥꯎꯗꯅ ꯆꯀꯥ ꯀꯥꯗꯅ ꯀꯥꯊꯤ ꯅꯝꯅ ꯇꯧꯔꯦ꯫ ꯑꯗꯒꯤ ꯑꯩꯒꯤ ꯃꯔꯨꯞ ꯃꯄꯥꯡ ꯁ꯭ꯋꯥꯏꯗ ꯂꯩꯕꯁꯤꯡꯁꯦꯀꯣ ꯑꯩꯅ ꯀꯧꯔꯦ, "ꯅꯣꯏ ꯑꯉꯥꯡꯁꯦ ꯈꯔ ꯁꯦꯟꯅꯕ ꯌꯥꯎꯁꯤ ꯂꯥꯎꯅꯦ ꯈꯣꯠꯁꯤꯅꯦ" ꯍꯥꯏꯅ ꯑꯩꯅ ꯀꯧꯔꯦ꯫ ꯑꯗꯩꯗꯤ ꯃꯥꯏꯕꯁꯤꯅ ꯍꯥꯏꯔꯦ, "ꯏꯕꯦꯝꯃ, ꯅꯪꯒꯤ ꯑꯉꯥꯡꯁꯦ ꯑꯗꯨꯅ ꯃꯥꯒꯤꯁꯦ, ꯑꯗꯨꯅ ꯃꯥꯒꯤ ꯊꯧꯔꯝ ꯑꯃ ꯂꯣꯏꯁꯤꯟꯅꯕ ꯇꯧꯁꯤ꯫ ꯃꯁꯦ ꯑꯩꯈꯣꯏꯅ ꯊꯨꯞꯆꯟꯕ ꯌꯥꯕ꯭ꯔꯥ ꯍꯥꯏꯅ ꯌꯦꯡꯕꯅꯤ, ꯌꯥꯔꯣꯏꯗꯔꯦ ꯃꯥꯁꯦ꯫ ꯑꯗꯨꯅ ꯃꯥꯒꯤ ꯊꯧꯔꯝꯁꯦ ꯄꯥꯡꯊꯣꯛꯑꯁꯤ" ꯍꯥꯏꯔꯦ꯫ ꯑꯩꯅꯁꯨ, "ꯑꯦ ꯑꯣꯖꯥ, ꯑꯗꯨꯗꯤ ꯄꯥꯡꯊꯣꯛꯄꯤꯔꯣ, ꯏꯆꯥꯁꯦ ꯌꯥꯝ ꯋꯥꯔꯦ, ꯏꯃꯨꯡ ꯃꯅꯨꯡꯗꯁꯨ ꯑꯩꯈꯣꯏꯁꯦ ꯑꯋꯥꯕ ꯑꯣꯏꯔꯦ" ꯍꯥꯏꯕꯗꯨꯗꯒꯤ ꯑꯣꯖꯥꯁꯤꯅ ꯑꯗꯨꯗꯤ ꯃꯥꯒꯤ ꯆꯥꯛ, ꯂꯥꯏꯒꯤ ꯆꯥꯛ ꯊꯣꯡꯉꯒ ꯄꯤꯖꯩꯌꯦꯕ ꯃꯥꯁꯦ꯫ ꯑꯗꯩꯗ ꯑꯉꯥꯡꯁꯤꯅꯁꯨ ꯍꯥꯏꯖꯔꯛꯑꯦꯕꯀꯣ, "ꯑꯩꯗꯤ ꯇꯥꯏꯕꯪ ꯀꯅꯥ ꯑꯃꯠꯇꯗ ꯄꯂꯦꯝ ꯏꯃꯥ ꯊꯤꯔꯔꯣꯏꯌꯦ, ꯄꯂꯦꯝ ꯏꯃꯥ ꯅꯪꯉꯣꯟꯗꯅꯦ ꯑꯩꯒꯤ ꯀꯩꯅꯣ ꯑꯣꯏꯍꯜꯂꯒꯦ, ꯏꯃꯥ ꯑꯣꯏꯔꯒꯦ꯫ ꯑꯄꯣꯛꯄꯤ ꯏꯃꯥ, ꯑꯕꯦꯝ ꯄꯣꯛꯄꯤ ꯃꯃꯥ ꯅꯪꯉꯣꯟꯗꯅꯦ ꯑꯩꯒꯤꯅꯦ ꯀꯩꯅꯣ ꯑꯣꯏꯖꯔꯒꯦ, ꯄꯂꯦꯝ ꯏꯃꯥ ꯑꯣꯏꯖꯔꯒꯦꯅꯅꯦ ꯑꯩꯅꯅꯦ ꯃꯥꯁꯦ ꯄꯝꯕꯤ ꯑꯣꯏꯅ ꯄꯝꯃꯦ, ꯈꯣꯝꯂꯥꯡ ꯊꯛꯀꯦꯅ ꯈꯣꯝꯂꯥꯡꯒꯁꯦ ꯏꯜꯂꯦꯕ꯫ ꯑꯗꯨꯒ ꯃꯥꯏꯕꯁꯤꯅ ꯑꯩꯈꯣꯏꯒꯤ ꯆꯥꯛꯁꯦ ꯊꯣꯡꯉꯒ ꯃꯥꯁꯦ ꯄꯤꯖꯔꯒ, ꯑꯗꯒꯤ ꯃꯥꯒꯤ ꯅꯥꯞꯄꯨ ꯍꯥꯏꯇꯥꯔꯦꯅꯦ, ꯈꯔ ꯍꯥꯏꯗꯤ ꯀꯩꯅꯣꯁꯦ ꯈꯤꯇꯪ ꯃꯤꯔꯣꯜ ꯂꯣꯜꯂꯛꯄ ꯍꯟꯊꯔꯛꯄ ꯍꯥꯏꯇꯥꯔꯦ꯫ ꯋꯥ ꯑꯃꯇ ꯉꯥꯡꯅꯔꯁꯨ ꯉꯁꯥꯏꯒꯤ ꯐꯔꯪ ꯁꯥꯎꯗꯅ ꯇꯧꯔꯝꯕ ꯇꯧꯔꯝꯗ꯭ꯔꯕ, ꯑꯗꯩ ꯀꯩꯅꯣꯗ, ꯑꯗꯨꯒ ꯁꯨꯃꯥꯏꯅꯁꯨ ꯇꯧꯋꯦꯕꯀꯣ, ꯀꯩꯅꯣ, ꯏꯕꯨꯡꯉꯣ, ꯑꯗꯨꯅ ꯑꯩꯈꯣꯏꯒꯤ ꯏꯃꯥꯁꯤꯗ ꯂꯩꯕꯤꯔꯤꯕ ꯏꯃꯥꯁꯦ, ꯏꯃꯥ ꯄꯥꯟꯊꯣꯏꯕꯤꯁꯦ ꯀꯣꯂꯣꯏ ꯃꯤꯡꯂꯦꯟꯁꯦ ꯌꯥꯝ ꯌꯥꯝꯃꯤꯗꯅ, ꯑꯗꯣ ꯏꯃꯥꯒꯤ ꯀꯣꯂꯣꯏ ꯃꯤꯡꯂꯦꯟꯁꯤꯗ ꯂꯩꯕꯤꯔꯤꯕ ꯏꯃꯥꯒꯤ ꯃꯃꯤꯡꯁꯦ ꯑꯝꯇ ꯍꯥꯏꯕꯤꯌꯨ꯫ ꯑꯩꯈꯣꯏꯒꯤ ꯑꯇꯩ ꯃꯐꯝꯗꯁꯨ ꯅꯣꯡꯄꯣꯛ ꯅꯤꯡꯊꯧ ꯄꯥꯟꯊꯣꯏꯕ ꯄꯥꯟꯊꯣꯏꯕꯤꯁꯦ ꯂꯣꯏꯅ ꯂꯩꯅꯩꯀꯣ꯫ ꯌꯨꯝ ꯌꯨꯝꯗꯐꯥꯎ ꯂꯩꯔꯦ꯫ ꯑꯗꯨꯕꯨ ꯑꯩꯈꯣꯏ ꯒꯦꯝ ꯚꯤꯂꯦꯖ ꯖꯣꯟ 2ꯁꯤꯗ ꯂꯩꯖꯔꯤꯕ ꯏꯃꯥꯁꯤꯗꯤ ꯑꯩꯈꯣꯏ ꯂꯥꯡꯒꯣꯜꯁꯤꯒ ꯑꯩꯈꯣꯏꯒꯤ ꯄꯨꯋꯥꯔꯤꯒ ꯁꯥꯒꯣꯟꯅꯕ ꯍꯥꯏꯇꯥꯔꯦ꯫ ꯂꯝꯐꯦꯟ ꯄꯥꯠ, ꯑꯗꯒꯤ ꯂꯨꯋꯥꯡ ꯂꯣꯛ, ꯃꯦꯔꯥ ꯂꯣꯛ, ꯄꯨꯟꯁꯤ ꯂꯣꯛ ꯁꯤꯒꯅꯦ ꯄꯨꯋꯥꯔꯤꯒ ꯁꯥꯒꯣꯟꯅꯗ ꯂꯩꯔꯕ ꯃꯐꯝꯁꯤꯗ ꯁꯥꯐꯣꯡꯉꯤꯕ ꯏꯃꯥꯁꯤꯗꯤ ꯇꯝꯐꯥ ꯋꯥꯡꯂꯝꯂꯣꯏ ꯄꯥꯟꯊꯣꯏꯕꯤ ꯀꯧꯋꯦ꯫ ꯑꯗꯨꯕꯨ ꯑꯩꯈꯣꯏꯅ ꯄꯥꯟꯗ ꯄꯨꯊꯣꯛꯑꯒ ꯍꯔꯥꯎ ꯁꯛꯁꯦꯟ ꯇꯝꯕ ꯊꯧꯗꯣꯛ ꯀꯨꯝꯍꯩ ꯁꯥꯟꯅꯔꯨꯕꯒꯤꯗꯃꯛꯇ ꯅꯣꯡꯄꯣꯛ ꯅꯤꯡꯊꯧ ꯄꯥꯟꯊꯣꯏꯕ ꯄꯥꯟꯊꯣꯏꯕꯤ ꯍꯥꯏꯗꯨꯅ ꯃꯤꯡꯒꯧꯈꯤꯌꯦ꯫ ꯏꯃꯥ, ꯑꯗꯨꯒ ꯑꯩꯈꯣꯏꯒꯤ ꯂꯥꯏꯊꯨꯡꯂꯦꯟ ꯃꯥꯄꯟ ꯍꯥꯏꯕ ꯑꯃ ꯏꯃꯥꯅ ꯅꯍꯥꯟꯃꯨꯛ ꯄꯟꯕꯤꯕꯗꯣ, ꯑꯗꯨꯒꯤ ꯃꯇꯥꯡꯗ ꯈꯤꯇꯪ ꯇꯥꯛꯄꯤꯌꯨ꯫ ꯂꯥꯏꯊꯨꯡꯂꯦꯟ ꯍꯥꯏꯕ ꯅꯠꯇꯦ, ꯂꯥꯏꯄꯨꯡꯊꯧ ꯃꯥꯄꯜ, ꯂꯥꯏꯄꯨꯡꯊꯧ ꯃꯥꯄꯜ꯫ ꯂꯥꯏ ꯅꯨꯔꯥ ꯇꯔꯦꯠ ꯍꯥꯏꯕ꯫ ꯍꯥꯏꯔꯤꯕ ꯂꯥꯏꯄꯨꯡꯊꯧ ꯃꯥꯄꯜꯁꯤꯒ ꯂꯥꯏ ꯅꯨꯔꯥ ꯇꯔꯦꯠꯁꯤꯒ ꯏꯃꯥꯁꯤꯒꯀꯣ, ꯑꯩꯈꯣꯏ ꯂꯥꯡꯒꯣꯜꯒꯤ ꯆꯤꯡꯁꯥꯡ ꯍꯥꯏꯇꯥꯔꯦꯅꯦ, ꯑꯁꯤꯒꯤ ꯑꯍꯛꯄ ꯃꯐꯝ, ꯑꯔꯨ ꯑꯔꯨꯕ ꯃꯐꯝ ꯌꯥꯝ ꯂꯩꯌꯦ꯫ ꯍꯥꯏꯗꯤ ꯂꯥꯡꯒꯣꯜꯁꯤꯗꯩꯗ, ꯑꯗꯨꯒꯨꯝꯕ ꯃꯐꯝꯁꯤꯗꯩꯗ ꯉꯁꯥꯏꯒꯤ ꯏꯃꯥꯁꯦ, ꯁꯤꯅ ꯑꯩꯈꯣꯏꯒꯤ ꯂꯥꯏꯄꯨꯡꯊꯧ ꯃꯥꯄꯜꯁꯤꯒ ꯂꯥꯏ ꯅꯨꯔꯥ ꯇꯔꯦꯠꯁꯤꯒ ꯐꯤꯕꯨꯜ 100 ꯍꯨꯟꯅꯗꯨꯅ ꯁꯥꯟꯅꯕꯒꯤ ꯊꯧꯗꯨ ꯅꯨꯡꯄꯥꯛ ꯂꯩꯌꯦ꯫ ꯑꯗꯨ ꯁꯥꯟꯅꯕꯒꯤ ꯋꯥꯔꯤꯗꯨꯒꯤ ꯃꯈꯥꯅꯤꯗ꯫ ꯏꯃꯥ, ꯂꯥꯡꯒꯣꯜꯁꯤꯗ ꯂꯥꯏ 100 ꯍꯦꯟꯅ ꯂꯩ ꯍꯥꯏꯁꯤꯕꯨ ꯇꯥꯖꯩ, ꯁꯤꯕꯨ ꯆꯨꯝꯕ꯭ꯔꯥ ꯂꯥꯟꯕ꯭ꯔꯥ ꯑꯝꯇ ꯍꯥꯏꯕꯤꯌꯨ꯫ ꯑꯁ, ꯃꯗꯨ ꯌꯥꯝꯅ ꯆꯨꯝꯃꯕ ꯋꯥꯐꯝꯅꯤꯅꯦ, ꯍꯪꯕꯗ ꯌꯥꯝꯅꯅꯦ ꯐꯖꯔꯕ꯫ ꯍꯥꯏꯗꯤ ꯃꯁꯤꯒꯤꯗ ꯑꯩꯈꯣꯏꯒꯤ ꯂꯥꯡꯒꯣꯜꯁꯤꯗꯅꯦ ꯂꯩꯔꯤꯕꯁꯦ, ꯂꯥꯡꯒꯣꯜ ꯍꯥꯏꯕꯕꯨ ꯅꯠꯇꯦ ꯍꯥꯏꯔꯤꯃꯤꯅꯦ, ꯂꯥꯏꯀꯣꯜ ꯍꯥꯏꯕꯅꯤ꯫ ꯑꯗꯒꯤ ꯂꯥꯏꯀꯣꯟꯕꯨ ꯍꯥꯏꯕꯨ ꯍꯥꯏꯔꯕꯅꯤꯅꯦ, ꯂꯥꯏꯁꯦ ꯑꯗꯨꯛꯀꯤ ꯃꯇꯤꯛ ꯂꯥꯏꯁꯦ ꯌꯥꯝ ꯂꯩꯈ꯭ꯔꯕꯖꯥꯠꯅꯤ꯫ ꯃꯁꯛ ꯃꯃꯤꯡ ꯑꯩꯈꯣꯏꯅ ꯈꯪꯗ꯭ꯔꯁꯨ ꯃꯁꯤꯒꯤꯗꯤ ꯊꯧꯗꯣꯛ ꯋꯥꯊꯣꯛ ꯌꯥꯝ ꯂꯩꯔꯦꯗ, ꯊꯣꯛꯈꯤꯕ ꯋꯥꯔꯤ꯫ ꯍꯥꯏꯕꯗꯤ ꯃꯤꯁꯤꯡꯁꯤꯅ ꯊꯦꯡꯅꯔꯛꯄ, ꯍꯥꯏꯗꯤ ꯂꯥꯡꯒꯣꯜ ꯂꯪꯗꯥꯏꯁꯤ ꯌꯧꯁꯜꯂꯛꯄ ꯃꯇꯝ ꯑꯣꯏꯔꯦ꯫ ꯑꯗꯣ ꯍꯧꯖꯤꯛꯇꯤ ꯑꯔꯤ ꯑꯅꯧ ꯁꯤꯟꯅꯕ ꯍꯥꯏꯗꯣ ꯑꯗꯨꯒꯨꯝꯕ ꯃꯇꯝꯗꯨ ꯌꯧꯔꯛꯑꯕꯅꯤꯅ ꯃꯐꯝꯁꯤꯗꯗꯤ ꯑꯩꯈꯣꯏꯒꯤ ꯀꯩ ꯍꯥꯏꯅꯤ, ꯂꯥꯏꯁꯦ ꯌꯥꯝꯅ ꯍꯥꯏꯗꯤ ꯇꯥꯏꯕꯪ ꯃꯤꯒ ꯌꯥꯝ ꯅꯛꯅꯕꯗꯧꯅ ꯑꯩꯈꯣꯏ ꯂꯥꯡꯒꯣꯜꯁꯤꯗꯗꯤ ꯂꯩꯔꯤꯅꯦ, ꯃꯁꯤꯡ ꯈꯪꯗꯅ꯫ ꯑꯗꯣ ꯏꯃꯥ, ꯑꯩꯈꯣꯏꯒꯤ ꯏꯃꯥꯒꯤ ꯊꯦꯡꯅꯈꯤꯕ ꯏꯆꯥꯅꯨꯄꯤꯗꯣ, ꯍꯣꯏ꯫ ꯑꯗꯨꯒ ꯁꯣꯝ ꯃꯈꯥꯔꯣꯝ, ꯑꯋꯥꯡꯂꯣꯝ ꯍꯥꯏꯒꯗ꯭ꯔꯥ, ꯁꯣꯝꯗ ꯂꯩꯔꯤꯕ ꯑꯩꯈꯣꯏꯒꯤ ꯂꯥꯏ ꯊꯦꯡꯅꯕ ꯑꯉꯥꯡ ꯑꯃꯈꯛꯀꯤ ꯋꯥꯔꯤꯒ ꯇꯥꯖꯩ, ꯑꯗꯨ ꯃꯁꯤ ꯈꯤꯇꯪ ꯇꯥꯛꯄꯤꯌꯨꯕ꯫ ꯆꯨꯝꯃꯦ꯫ ꯑꯗꯣ ꯃꯇꯝꯗꯨꯗ ꯉꯁꯥꯏꯒꯤ ꯁꯤꯗ ꯑꯩꯈꯣꯏ ꯁ꯭ꯀꯨꯜ ꯕꯣꯔꯗꯤꯡ ꯑꯃ ꯂꯩꯔꯝꯃꯦꯕ꯫ ꯕꯣꯔꯗꯤꯡꯗꯨꯒꯤ ꯃꯃꯤꯡꯅ? ꯑꯩꯈꯣꯏꯒꯤ ꯀꯩꯅꯣꯒꯤ, ꯖꯄꯥꯟꯒꯤꯅꯦ, ꯖꯄꯥꯟꯒꯤ ꯕꯣꯔꯗꯤꯡ ꯑꯃ ꯂꯩꯔꯝꯃꯦ꯫ ꯃꯥꯒꯤꯗꯣ ꯀꯔꯤ, ꯀꯩꯅꯣ, ꯑꯩꯈꯣꯏꯒꯤ ꯃꯃꯤꯡꯗꯣ ꯀꯔꯤ ꯍꯥꯏꯒꯦ? ꯏꯔꯥꯕꯣꯠ꯫ ꯁ꯭ꯀꯨꯜꯁꯤꯒꯤ ꯁꯥꯇ꯭ꯔꯅꯦꯕꯀꯣ꯫ ꯃꯉꯣꯟꯁꯤꯗꯩꯗ ꯉꯁꯥꯏꯒꯤ ꯑꯉꯥꯡꯁꯦ, ꯑꯗꯨꯒ ꯃꯇꯝꯁꯤꯗ ꯑꯩꯒꯤ ꯏꯆꯥꯅꯨꯄꯤꯁꯨꯅꯦ, ꯅꯥꯕꯁꯦ ꯍꯧꯗꯅ ꯃꯥꯁꯤꯁꯨ ꯂꯩꯔꯤꯕ꯫ ꯑꯗꯨꯒ ꯑꯩꯈꯣꯏꯅꯗꯤ ꯈꯔꯗꯤ ꯅꯥꯕꯁꯦ ꯍꯧꯕ ꯍꯥꯜꯂꯦꯕꯀꯣ꯫ ꯑꯗꯩ ꯃꯥꯁꯨ ꯍꯧꯔꯦ, ꯑꯁ, ꯃꯥꯁꯨ ꯌꯥꯝ ꯖꯥꯠꯊꯤꯑꯕ ꯍꯧꯖꯤꯛ ꯑꯉꯥꯡꯁꯤꯁꯨ ꯅꯥꯕꯁꯦ꯫ ꯀꯩ ꯍꯥꯏꯅꯤ, ꯍꯦꯛꯇ ꯑꯩꯈꯣꯏꯒꯤ ꯊꯣꯡꯅꯥꯎ ꯃꯤꯡꯁꯦꯟꯒꯁꯦ ꯊꯨꯒꯥꯏꯕꯤ, ꯅꯨꯄꯥ ꯃꯆꯥꯅꯤꯅꯀꯣ, ꯃꯥꯗꯤ ꯑꯃꯨꯛ ꯍꯦꯜꯂꯦ꯫ ꯑꯗꯒꯤ ꯏꯁꯤꯡꯒꯁꯦ ꯑꯩꯈꯣꯏ ꯏꯁꯤꯡ ꯊꯛꯀꯦ, ꯏꯁꯤꯡ ꯊꯛꯀꯦꯅ ꯏꯁꯤꯡꯁꯦ ꯑꯩꯈꯣꯏꯅ ꯕꯇꯟ ꯑꯩꯈꯣꯏꯒꯤ ꯍꯧꯖꯤꯛ 20 ꯄꯤꯕ ꯑꯆꯧꯕꯁꯦ ꯁꯨꯃꯥꯏꯅ ꯃꯌꯥꯗ ꯑꯍꯨꯝ ꯃꯔꯤꯒꯁꯦ ꯖꯣꯔꯣ ꯖꯣꯔꯣ ꯍꯩꯖꯤꯜꯂꯦꯕ, ꯂꯣꯡ ꯍꯤꯞꯄꯒ꯫ ꯑꯗꯨꯒ ꯍꯣꯔꯦꯟ ꯂꯣꯏꯔꯀꯥꯟꯗ ꯕꯨꯔꯨ ꯕꯨꯔꯨꯒ ꯀꯥꯞꯊꯣꯛꯆꯥꯅꯦꯕ꯫ ꯑꯗꯨꯃꯁꯨ ꯑꯉꯛꯄꯅꯦꯕ ꯃꯣꯏ ꯇꯧꯈꯤꯁꯦ꯫ ꯑꯗꯨꯒ ꯑꯗꯨꯃꯥꯏꯅ ꯇꯧꯕꯗꯒꯤ ꯃꯥꯁꯦ ꯑꯗꯨꯃꯗꯤ ꯑꯩꯈꯣꯏꯒꯤꯃꯛꯅ ꯍꯥꯏꯗꯤ ꯂꯣꯏꯅꯕ ꯑꯩꯒꯤꯃꯛꯇ ꯊꯣꯛꯄ ꯅꯠꯇꯕꯅꯤꯅ ꯑꯩꯅ ꯊꯦꯡꯅꯔꯨꯕ, ꯎꯔꯨꯕ, ꯑꯗꯩ ꯂꯩꯀꯥꯏꯁꯤꯗ ꯑꯩꯈꯣꯏ ꯀꯩ ꯍꯥꯏꯅꯤ, ꯍꯥꯏꯗꯤ ꯂꯝꯗꯝꯁꯤꯗꯗꯤ ꯑꯩꯅ ꯏꯃꯥꯁꯤꯃ ꯁꯦꯕꯥ ꯆꯠꯆꯕꯅꯤꯅ ꯀꯅꯥꯒꯨꯝꯕ ꯃꯤꯅꯁꯨ ꯅꯨꯡꯁꯤꯗꯅ ꯑꯗꯨꯒꯨꯝꯕꯒꯤ ꯇꯥꯊꯣꯛ ꯇꯥꯁꯤꯟꯗꯤ ꯑꯗꯨꯝ ꯇꯧꯃꯤꯟꯅꯕ ꯍꯥꯏꯇꯥꯔꯦꯅꯦ꯫ ꯑꯗꯨꯃꯥꯏꯅ ꯇꯧꯃꯤꯟꯅꯔꯒ ꯂꯣꯏꯅꯈꯤꯕꯗꯒꯤ ꯃꯣꯏꯅ ꯑꯗꯨꯝ ꯃꯣꯏꯒꯤ ꯊꯣꯛꯄ ꯑꯗꯨꯝ ꯀꯩꯅꯣ ꯇꯧꯖꯈ꯭ꯔꯦ꯫ ꯑꯗꯨꯕꯨꯗꯤ ꯑꯩꯈꯣꯏꯔꯣꯝꯗꯗꯤ ꯀꯌꯥ ꯀꯣꯠꯁꯜꯂꯨꯗ꯭ꯔꯦ ꯑꯩꯅ꯫ ꯑꯗꯨꯒ ꯑꯁꯤꯁꯨ ꯈꯨꯕꯝ ꯑꯔꯨꯕꯗꯤ ꯑꯔꯨꯕꯅꯦ꯫ ꯑꯗꯣ ꯍꯧꯖꯤꯛ ꯁꯪꯂꯦꯟ ꯑꯆꯧꯕ ꯁꯥꯗꯅ ꯂꯥꯠꯇꯅ ꯃꯉꯥꯡ ꯂꯨꯋꯥꯡ ꯈꯨꯃꯟ ꯂꯩꯅꯁꯨ ꯄꯨꯊꯣꯛꯇꯅ ꯂꯥꯏꯐꯝꯂꯦꯟ ꯑꯣꯏꯅ ꯁꯦꯝꯒꯠꯇꯅ ꯀꯃꯇꯤ ꯆꯥꯎꯅ ꯂꯩꯈ꯭ꯔꯦ ꯑꯁꯤꯃꯅ꯫ ꯑꯗꯣ ꯏꯃꯥ, ꯃꯈꯥ ꯈꯪꯖꯅꯤꯡꯕꯗꯤ ꯑꯩꯈꯣꯏꯒꯤ ꯆꯤꯡꯃꯤꯁꯤꯡꯅꯁꯨꯅꯦ, ꯃꯁꯤꯒꯤ ꯏꯃꯥꯁꯤ ꯈꯨꯔꯨꯝꯃ ꯈꯨꯔꯨꯝꯃ ꯆꯠꯈꯤꯕꯒꯨꯝꯕ ꯎꯏꯌꯦꯕ꯫ ꯃꯁꯤꯒꯤ ꯃꯇꯥꯡꯗ ꯆꯤꯡꯃꯤꯗ ꯊꯦꯡꯅꯈꯤꯕ ꯈꯪꯕꯤꯕꯒ ꯂꯩꯔꯗꯤ ꯈꯤꯇ ꯍꯥꯏꯕꯤꯌꯨꯕ꯫ ꯆꯤꯡꯃꯤ ꯍꯥꯏꯁꯦ ꯖꯣꯡꯋꯥꯟꯗ ꯅꯨꯄꯤ ꯑꯃ ꯂꯩꯔꯝꯃꯦꯕꯀꯣ꯫ ꯑꯗꯨꯒ ꯃꯥꯁꯦ ꯉꯁꯥꯏꯒꯤ ꯏꯃꯥ ꯇꯔꯦꯠꯅꯤ ꯍꯥꯏꯌꯦ ꯃꯥꯅ ꯍꯥꯏꯕꯁꯦ꯫ ꯃꯥꯅ ꯁꯨꯝ, ꯑꯗꯨꯒ ꯁꯦꯡꯅ ꯍꯥꯏꯔꯒ ꯑꯩꯈꯣꯏ ꯆꯤꯡꯁꯤꯗꯤ ꯃꯌꯥꯝꯁꯤꯅ ꯂꯩꯇ ꯂꯥꯏꯔ ꯊꯤꯕ ꯍꯥꯏꯇꯥꯔꯦꯅꯦ, ꯁꯤꯡ ꯆꯝꯕ ꯆꯠꯂꯤ, ꯎꯁꯣꯏ ꯃꯇꯝ ꯃꯇꯝꯗꯨꯒꯤ ꯎꯁꯣꯏ ꯊꯤꯕ ꯆꯠꯂꯤ, ꯑꯗꯒꯤ ꯁꯤꯡ ꯌꯥꯟꯕ, ꯐꯩꯖꯥ ꯍꯦꯛꯄ ꯃꯌꯥꯝ ꯃꯌꯥꯝ ꯆꯠꯂꯤꯕꯁꯦ꯫ ꯁꯤꯒꯨꯝꯕ ꯆꯠꯄ ꯃꯇꯝꯁꯤꯗꯩꯗ ꯃꯥꯁꯦ ꯊꯦꯡꯅꯔꯛꯄ ꯖꯥꯠꯅꯦꯕ꯫ ꯏꯃꯥ, ꯍꯧꯖꯤꯛꯀꯤ ꯅꯨꯄꯤꯁꯦ, ꯅꯨꯄꯤꯁꯤꯅ ꯑꯩꯉꯣꯟꯗ ꯅꯣꯡꯉꯥꯜꯂ ꯂꯥꯛꯑꯦ꯫ ꯁꯦꯡꯅ ꯍꯥꯏꯔꯒ ꯑꯩꯈꯣꯏ ꯁꯤꯗꯩꯗ ꯑꯩꯗ ꯀꯩꯅꯣ ꯏꯃꯥꯁꯤꯒꯤ ꯊꯧꯔꯝ ꯇꯧꯕꯅꯤꯅ, ꯑꯩꯈꯣꯏ ꯂꯩꯀꯥꯏꯁꯤꯗ ꯂꯩꯔꯤꯕ ꯃꯤꯁꯤꯡꯁꯦ, "ꯑꯦ, ꯏꯆꯦ ꯏꯟꯗꯣꯜ, ꯑꯩꯉꯣꯟꯗ ꯁꯤꯒꯨꯝꯕ ꯀꯩꯅꯣꯝꯃ ꯊꯦꯡꯅꯔꯦ, ꯀꯩ ꯇꯧꯕꯅꯣ ꯈꯣꯠꯄꯅꯣ, ꯑꯩ ꯀꯔꯤ ꯊꯣꯛꯇꯣꯏꯅꯣ ꯈꯣꯠꯇꯣꯏꯅꯣꯅ" ꯑꯌꯥꯝꯕꯅꯗꯤ ꯑꯗꯨꯝ ꯅꯨꯡꯁꯤꯕꯤꯗꯅ ꯑꯗꯨꯝ ꯍꯪꯕꯤꯕ ꯂꯥꯛꯑꯦꯕ꯫ ꯑꯗꯩꯗ ꯑꯩꯅ, "ꯑꯦ, ꯀꯃꯥꯏ ꯀꯃꯥꯏ ꯇꯧꯕꯅꯣ?" ꯍꯥꯏ꯫ ꯃꯥꯅ ꯆꯠꯄ ꯃꯇꯝꯁꯤꯗ ꯃꯉꯣꯟꯗ ꯍꯥꯏꯌꯦ, "ꯑꯦ, ꯑꯩꯁꯦ ꯏꯃꯥ ꯇꯔꯦꯠꯅꯤꯅꯦ, ꯑꯗꯨ ꯏꯃꯥ ꯇꯔꯦꯠꯇꯣ ꯑꯩ ꯁꯤꯗ ꯂꯩꯔꯦ, ꯑꯗꯣ ꯅꯪꯁꯦ ꯑꯋꯥꯕ ꯈꯤꯇꯪ ꯇꯥꯒꯗꯣꯔꯤ, ꯑꯗꯨꯅ ꯅꯪ ꯂꯥꯏ ꯈꯨꯔꯨꯝ ꯊꯣꯛꯑꯣ, ꯑꯗꯨ ꯅꯪꯁꯦ ꯀꯗꯥꯏꯗ ꯈꯨꯔꯨꯝꯗꯣꯏꯅꯣ?" ꯍꯥꯏꯅ ꯃꯥꯅ ꯍꯪꯉꯦ ꯍꯥꯏꯌꯦꯕꯀꯣ꯫ ꯑꯗꯩꯗ, "ꯑꯦ, ꯅꯣꯏ ꯁꯤꯗꯩꯗ ꯂꯥꯏꯁꯪ ꯂꯩꯁꯦ ꯈꯨꯔꯨꯝꯃꯣ" ꯍꯥꯏꯗꯅ ꯃꯥꯁꯦ ꯈꯨꯔꯨꯝꯕ ꯂꯥꯛꯄꯅꯦꯅ ꯅꯨꯃꯤꯗꯥꯡ ꯋꯥꯏꯔꯝꯗ ꯑꯩꯈꯣꯏ ꯆꯦꯡꯒꯨꯝꯕ ꯃꯅꯥ ꯃꯁꯤꯡ ꯈꯔ ꯄꯨꯔꯒ ꯁꯤꯗ ꯂꯥꯏ ꯈꯨꯔꯨꯝꯕ ꯂꯥꯛꯑꯦꯕ ꯅꯨꯄꯤꯗꯣ, ꯖꯣꯡꯋꯥꯟꯂꯣꯝꯗꯩꯅꯤ꯫ ꯃꯃꯤꯡꯗꯤ ꯀꯩ ꯀꯧꯒꯦ? ꯃꯥ ꯍꯥꯏꯐꯦꯠꯇꯪ ꯃꯌꯥꯝꯗꯣ ꯈꯪꯅꯕ ꯍꯥꯏꯕꯤꯔꯝꯃꯨ꯫ ꯃꯥꯏꯗꯣ ꯅꯅꯥꯎꯒꯤ ꯃꯅꯦꯝꯕꯣꯛꯇꯤ ꯑꯂꯨ ꯍꯥꯏꯕ꯭ꯔꯥ ꯀꯩꯅꯣꯝ ꯍꯥꯏꯗꯥꯏ? ꯑꯂꯨ꯫ ꯑꯂꯨ ꯍꯥꯏꯕ ꯑꯣꯏ ꯃꯥꯅꯤ꯫ ꯑꯣ, ꯃꯥꯁꯨ ꯅꯣꯡꯃ ꯐꯖꯅ ꯃꯩꯔꯥ ꯊꯥꯎꯃꯩ ꯊꯥꯗꯅ, ꯑꯧ꯫ ꯀꯠꯇꯅ ꯈꯨꯔꯨꯝꯕ ꯂꯥꯛꯑꯦ꯫ ꯑꯗꯒꯤ ꯅꯆꯥꯅ ꯁꯨꯝ ꯂꯥꯛꯄꯗ ꯏꯃꯥ ꯍꯣꯏꯒꯤ ꯌꯨꯝꯒꯤ ꯅꯥꯀꯟꯗ ꯂꯩꯔꯝꯕꯅꯦꯅ ꯑꯃ ꯃꯤ ꯑꯃꯁꯨ ꯊꯦꯡꯅꯩ꯫ ꯃꯗꯨꯒꯤ ꯋꯥꯔꯤꯒ ꯍꯥꯏꯐꯦꯠꯇ ꯂꯤꯕꯤꯌꯨꯕ꯫ ꯆꯤꯡꯃꯤ ꯑꯃ ꯂꯥꯏ ꯅꯣꯏꯗ ꯂꯩꯔꯦꯅ꯫ ꯑꯣ, ꯑꯣ꯫ ꯑꯗꯨꯅ ꯀꯩꯅꯣꯗꯣ, ꯖꯦꯝꯁꯇꯣ꯫ ꯑꯗꯨꯒ ꯁꯤꯅ ꯑꯗꯨꯒꯤ ꯃꯇꯝꯗ ꯑꯩꯈꯣꯏꯒꯤ ꯀꯩꯅꯣꯁꯦ, ꯂꯥꯏꯁꯪꯁꯦ, ꯑꯩꯈꯣꯏꯒꯤ ꯃꯆꯥ ꯁꯥꯔꯝꯕꯗꯒꯤ ꯑꯩꯈꯣꯏꯅ 2010ꯁꯤꯗꯩꯗ ꯁꯤꯗꯣꯛꯑꯕ꯫ ꯁꯤꯗꯣꯛꯑꯒ, ꯃꯥꯒꯤ ꯌꯨꯝꯁꯦ ꯁꯤꯗꯣꯛꯑꯒ ꯑꯅꯧꯕ ꯁꯥꯅꯕ ꯑꯣꯏꯅ ꯑꯩꯈꯣꯏꯅ ꯂꯩꯕꯥꯛꯀꯨꯝꯕ ꯃꯌꯥꯝ ꯍꯣꯟꯗꯅ ꯆꯦꯒꯨꯝꯕ ꯇꯧ ꯂꯩꯌꯦꯕꯀꯣ꯫ ꯑꯗꯨ ꯃꯇꯝꯁꯤꯗꯩꯗ ꯉꯁꯥꯏꯒꯤ ꯖꯦꯝꯁꯁꯤꯅ ꯃꯣꯏꯒꯤ ꯒꯥꯔꯤꯒꯤ ꯒꯦꯔꯦꯖꯀꯤ ꯑꯣꯏꯅꯅꯕ ꯑꯩꯅ ꯁꯨꯝꯕꯩꯁꯦ ꯂꯩꯕꯥꯛꯁꯦ ꯑꯁꯤꯗ ꯇꯧꯔꯒ ꯊꯝꯖꯥꯠꯅꯦꯕ ꯃꯥꯅ꯫ ꯑꯗꯩꯗ ꯑꯩꯈꯣꯏ ꯄꯥꯐꯟ ꯃꯌꯦꯛꯁꯦ ꯑꯁꯤꯒꯤꯁꯦ ꯐꯖꯅ ꯇꯥꯔꯒ ꯂꯩꯔꯕ꯫ ꯑꯗꯩꯗ ꯃꯥꯁꯤꯅ ꯂꯥꯛꯑꯦ ꯑꯩꯉꯣꯟꯗ, "ꯑꯁ ꯏꯃꯥ, ꯅꯣꯏ ꯂꯥꯏꯁꯦ ꯑꯩꯈꯣꯏꯗ ꯂꯥꯛꯑꯦꯅꯦ, ꯅꯪ ꯁꯤꯁꯦ ꯂꯧꯒꯦꯔꯥ ꯈꯣꯠꯀꯦꯔꯥ ꯀꯩꯅꯣ ꯇꯧꯔꯣ꯫" "ꯑꯦ, ꯀꯩꯅꯣꯗ ꯂꯥꯏꯕꯨ ꯂꯥꯛ ꯌꯥꯄꯣꯠꯇꯦꯅꯦ ꯅꯪꯕꯨ" ꯍꯥꯏ꯫ "ꯑꯦ, ꯑꯗꯨꯑꯣꯏꯁꯨ ꯏꯃꯥ ꯂꯥꯛꯑꯦ" ꯍꯥꯏ ꯆꯠꯂꯦ꯫ ꯑꯗꯩꯗꯤ ꯑꯩꯁꯦ ꯅꯨꯡꯉꯥꯏꯇꯗꯅ ꯑꯩꯈꯣꯏꯒꯤ ꯃꯥꯏꯕꯒꯨꯝꯕ ꯍꯥꯏꯇꯥꯔꯦꯅꯦꯀꯣ, ꯑꯗꯨꯒꯨꯝꯕꯩ ꯑꯈꯪ ꯑꯍꯩ ꯇꯥꯟꯅꯕ ꯃꯇꯝꯗꯗꯤ, "ꯑꯦ, ꯌꯥꯔꯣꯏ, ꯃꯥ ꯃꯇꯝ ꯈꯔꯗꯪ ꯁꯤꯗꯩꯗ ꯄꯣꯊꯥꯔꯒ ꯂꯩꯔꯤꯕꯅꯤ, ꯑꯗꯨꯅ ꯇꯧꯔꯣꯅꯨ, ꯀꯩꯝꯇ ꯃꯉꯣꯟꯁꯤꯗ ꯑꯀꯥꯏ ꯑꯇꯣꯏꯕ ꯁꯣꯛꯍꯟꯒꯅꯨ" ꯍꯥꯏꯗꯅ ꯍꯥꯏꯕꯗꯒꯤ, ꯍꯧꯖꯤꯛꯀꯤ ꯖꯦꯝꯁ ꯀꯧꯕ ꯅꯨꯄꯥꯁꯦ ꯆꯨꯔꯥꯆꯥꯟꯄꯨꯔꯗ ꯍꯣꯡꯈ꯭ꯔꯦꯕ, ꯃꯌꯨꯝꯁꯦ ꯁꯤꯐꯥꯏꯅꯦꯕ꯫ ꯑꯗꯨꯅ ꯑꯩꯈꯣꯏꯒꯤ ꯂꯥꯏꯁꯤꯒꯤ ꯊꯧꯔꯝ ꯇꯧꯕꯗ ꯅꯣꯏꯒꯤ ꯂꯥꯏꯗꯤ ꯑꯩꯈꯣꯏꯗ ꯂꯩꯔꯝꯃꯕꯅꯤ, ꯑꯗꯨꯅ ꯑꯩꯗꯤ ꯅꯣꯏꯒꯤ ꯂꯥꯏ ꯊꯧꯔꯝ ꯇꯧꯒꯅꯤ꯫ ꯃꯥ ꯑꯗꯨꯝ ꯂꯥꯏ ꯊꯥꯡꯕꯁꯨ ꯌꯥꯎꯏ, ꯂꯥꯏꯒꯤ ꯁꯦꯝꯕ ꯁꯥꯕ ꯇꯧꯏ, ꯑꯗꯒꯤ ꯃꯥ ꯖꯦꯅꯦꯔꯦꯇꯔ ꯄꯨꯊꯣꯛꯄꯤꯔꯛꯏ, ꯑꯗꯒꯤ ꯑꯁ ꯈꯪꯗꯦ, ꯄꯩꯁꯥꯒꯁꯨ ꯑꯗꯨꯝ ꯄꯥꯡꯕꯤ꯫ ꯃꯥꯁꯨ ꯑꯗꯨꯝ ꯑꯩꯈꯣꯏꯒꯤ ꯀꯩꯅꯣ ꯑꯣꯏꯅ ꯑꯗꯨꯝ ꯇꯧꯋꯦꯕ꯫ ꯑꯗꯨꯅ ꯏꯃꯥꯁꯤꯅ ꯃꯇꯝꯗꯨꯗ ꯁꯥꯐꯣꯡꯕ ꯃꯇꯝꯗ ꯍꯥꯏꯈꯤꯕꯗ, "ꯑꯩꯗꯤ ꯖꯥꯠ ꯕꯤꯖꯥꯠ ꯈꯥꯏꯔꯣꯏ, ꯑꯩꯗꯤ ꯑꯃꯠꯇ ꯅꯨꯡꯁꯤꯕ ꯃꯤꯠꯌꯦꯡꯅ ꯏꯆꯥꯁꯤꯡ ꯏꯅꯥꯏꯁꯤꯡ ꯂꯣꯏꯅ ꯀꯣꯟꯒꯅꯤ" ꯍꯥꯏꯕꯗꯣ ꯑꯆꯨꯝꯕ ꯑꯣꯏꯅꯦꯅ ꯑꯩ ꯉꯁꯤꯐꯥꯎꯗ ꯑꯩꯒꯤ ꯊꯃꯣꯏꯗ ꯑꯗꯨꯝ ꯊꯥꯖꯕ ꯂꯩꯌꯦ ꯏꯃꯥꯅ꯫ ꯉꯁꯥꯏꯒꯤ ꯑꯩꯒꯤ ꯑꯉꯥꯡꯁꯦ, ꯏꯆꯥꯅꯨꯄꯤꯁꯦ, ꯁꯤꯅ ꯃꯇꯝꯗꯨꯗ ꯃꯥꯁꯤ ꯅꯥꯕ ꯌꯦꯛꯄ ꯍꯥꯏꯗꯤ ꯌꯥꯝ ꯇꯣꯏꯅ ꯇꯣꯏꯅ ꯇꯧꯔꯕ, ꯑꯗꯒꯤ ꯄꯣꯠꯀꯨꯝꯕꯒꯁꯦ ꯌꯥꯝ ꯊꯨꯅ ꯈꯪꯕ ꯍꯥꯏꯇꯥꯔꯦꯅꯦ꯫ ꯃꯤ ꯑꯃꯒꯤ ꯃꯌꯨꯝꯗ ꯍꯥꯏꯕ ꯄꯣꯠꯁꯦ ꯑꯗꯨ ꯂꯩꯌꯦ, ꯃꯗꯨ ꯄꯤꯌꯣꯒꯨꯝꯕ ꯍꯥꯏꯕꯒꯨꯝꯕ꯫ ꯑꯗꯒꯤꯗꯤ ꯍꯣꯔꯦꯟꯗꯤ ꯃꯥꯒꯤ ꯂꯣꯏꯅꯕ ꯃꯥꯏ ꯏꯇꯥꯁꯤ ꯂꯥꯛꯀꯅꯤ, ꯄꯨꯡ ꯑꯗꯨꯛꯇ ꯅꯪ ꯙꯨꯞ ꯇꯥꯡꯃꯩ ꯊꯥꯔꯒ ꯂꯩꯌꯣ ꯀꯥꯏꯅ ꯍꯥꯏꯕ꯫ ꯑꯗꯨꯒ ꯃꯥꯁꯤꯅ ꯑꯩꯉꯣꯟꯗ ꯃꯇꯝꯗꯨꯗꯅ ꯑꯇꯩꯁꯤꯃ ꯍꯥꯏꯗꯦ꯫ ꯃꯥꯁꯨ ꯑꯩꯁꯦ ꯀꯩ ꯍꯥꯏ, ꯉꯁꯥꯏꯒꯤ ꯑꯩꯒꯤ ꯏꯆꯥꯅꯨꯄꯤꯁꯦ ꯑꯕꯦꯝꯒꯤ ꯃꯃꯥ ꯀꯧꯋꯦ ꯃꯥꯅ, ꯂꯥꯏꯁꯤꯅ ꯑꯩꯉꯣꯟꯗꯀꯣ, ꯍꯥꯏꯗꯤ, "ꯑꯕꯦꯝꯒꯤ ꯃꯃꯥ, ꯅꯪ ꯍꯣꯔꯦꯟ ꯏꯇꯥ ꯂꯥꯛꯀꯅꯤ, ꯑꯗꯨꯗ ꯏꯇꯥꯒꯤ ꯊꯧꯔꯝ ꯇꯧꯋꯣ" ꯀꯥꯏꯅ ꯑꯗꯨꯃꯥꯏꯅꯁꯨ ꯍꯥꯏꯕ, ꯁꯨꯝ ꯉꯥꯏꯇꯅ ꯇꯣꯏ ꯇꯣꯏ ꯍꯥꯏꯌꯦꯕ ꯃꯥꯁꯦ꯫ ꯑꯗꯒꯤ ꯍꯣꯔꯦꯟꯁꯤ ꯂꯥꯏ, ꯍꯥꯏꯗꯤ ꯂꯥꯏ ꯑꯉꯥꯡꯕ, ꯑꯉꯧꯕ, ꯑꯃꯨꯕ ꯑꯍꯨꯝ ꯂꯥꯛꯀꯅꯤ꯫ ꯑꯍꯨꯝꯗꯣ ꯃꯣꯏꯒꯤꯅꯦ ꯐꯤꯗꯥ ꯑꯍꯨꯝ ꯄꯤꯌꯣ ꯀ ꯍꯥꯏ꯫ ꯑꯩꯁꯦ ꯈꯨꯗꯛꯇ ꯕꯖꯥꯔꯗꯒ ꯆꯦꯜꯂꯒ ꯑꯩꯈꯣꯏꯒꯤ ꯐꯤ ꯑꯉꯥꯡꯕ, ꯑꯉꯧꯕ, ꯑꯗꯒꯤ ꯑꯃꯨꯕꯁꯦ ꯂꯩꯔ ꯊꯥ ꯊꯝꯃꯦ꯫ ꯑꯗꯨꯒ ꯀꯗꯥꯏꯗ ꯊꯝꯗꯣꯏꯕ ꯁꯤꯗꯤ ꯍꯥꯏ꯫ ꯃꯥꯅ ꯖꯣꯡꯋꯥꯡꯒꯤ ꯂꯝꯂꯣꯡ ꯑꯍꯨꯝ ꯐꯥꯡꯕꯁꯤꯗ ꯊꯥꯒꯗꯕꯅꯤ ꯍꯥꯏꯅ ꯑꯗꯨ ꯊꯥꯕ ꯄꯨꯔ ꯆꯠꯂꯦ ꯑꯩꯅ꯫ ꯑꯗꯨ ꯆꯠꯀꯥꯟꯗꯨꯗꯩꯗꯤ ꯃꯥ ꯍꯥꯏ, "ꯑꯁ ꯏꯃꯥ, ꯑꯉꯥꯡꯕ ꯅꯨꯄꯥꯁꯦ ꯍꯔꯥꯎꯔ ꯃꯥꯅꯦꯍꯦ, ꯐꯤ ꯃꯇꯣꯟꯗ ꯇꯣꯡꯈ꯭ꯔꯦ" ꯀ ꯍꯥꯏꯖꯥꯠꯅꯤꯀꯣ ꯃꯇꯝꯗꯨꯗ꯫ ꯑꯗꯒꯤ ꯁꯨꯃꯥꯏꯅꯁꯨ ꯍꯥꯏꯕꯁꯨ ꯂꯩ꯫ ꯑꯗꯩꯗꯤ ꯁꯤꯅ ꯑꯃꯨꯛ ꯃꯥꯁꯤꯅ ꯑꯩꯉꯣꯟ ꯁꯤꯗꯩꯗ ꯇꯥꯛꯑꯝꯃꯤꯁꯤꯅ ꯃꯥꯅ ꯍꯥꯏꯀꯣ, "ꯑꯩꯗꯤ ꯍꯧꯖꯤꯛꯇꯤ ꯑꯗꯨꯗꯤ ꯃꯥꯏꯕ ꯌꯥꯎꯔꯦ", ꯃꯇꯝꯗꯨꯗꯅ ꯃꯥꯏꯕ ꯌꯥꯎꯔꯦꯕ꯫ ꯑꯗꯨꯗꯗꯤ ꯃꯥꯒꯤ ꯊꯧꯔꯝꯁꯦ ꯂꯥꯏꯒꯤ ꯂꯥꯏꯅꯤꯡꯂꯣꯟꯁꯤꯒꯤ ꯑꯗꯒꯤ ꯀꯩꯅꯣꯁꯤꯒꯤ ꯊꯧꯔꯝꯁꯦ ꯇꯧꯔꯁꯦꯅ ꯃꯥꯏꯕꯅ ꯍꯥꯏꯔꯦ꯫ ꯃꯥꯒꯤ ꯑꯗꯩ ꯆꯔꯩ ꯐꯤ ꯏꯃꯥꯒꯤ ꯇꯝꯕ ꯈꯣꯠꯄ, ꯃꯥꯒꯤ ꯁꯪꯂꯦꯟꯒꯤ ꯀꯔꯤ ꯀꯔꯤꯁꯦ ꯇꯝꯃꯛꯄ ꯃꯇꯝꯗꯨꯗ ꯃꯥꯅ ꯁꯨꯃꯥꯏꯅ ꯍꯥꯏꯔꯦꯀꯣ, ꯃꯥꯏꯕꯁꯤꯅ ꯑꯗꯨꯗꯤ ꯃꯥꯏ ꯊꯧꯔꯝꯁꯤ ꯇꯧꯅꯕ ꯂꯣꯏꯁꯤꯟꯅꯕ ꯇꯧꯔꯁꯤ, ꯅꯠꯇ꯭ꯔꯗꯤ ꯑꯉꯥꯡꯁꯦ ꯂꯥꯏꯔꯤꯛ ꯂꯥꯏꯁꯨ ꯇꯝꯕꯗꯁꯨ ꯆꯍꯤ ꯑꯃ ꯍꯦꯟꯅ ꯂꯥꯏꯔꯤꯛ ꯇꯝꯕ ꯃꯥꯡꯉꯦ, ꯃꯥꯁꯦ ꯋꯥꯔꯛꯑꯦ ꯈꯣꯠꯂꯦ, ꯃꯌꯥꯡꯒꯁꯦ ꯈꯖꯤꯛꯇꯪ ꯉꯥꯏꯁꯜꯂꯛꯑꯦ꯫ ꯅꯨꯃꯤꯠ 5ꯅꯤ ꯆꯥꯡ ꯃꯔꯨ ꯑꯝꯇ ꯃꯌꯥ ꯇꯥꯗꯦ, ꯑꯗꯨꯝ ꯂꯩ, ꯑꯗꯨꯝ ꯀꯜꯂꯦ ꯃꯥ, ꯑꯗꯨꯝ ꯀꯣꯆꯠ ꯀꯣꯆꯠ ꯆꯠꯇꯅ ꯑꯗꯨꯝ ꯁꯥꯟꯅꯗꯅ ꯈꯣꯠꯇꯅ ꯃꯥꯏ ꯍꯧꯗꯗꯤ ꯑꯗꯨꯝ ꯆꯠꯇꯅ ꯂꯩꯅꯤꯀꯣ꯫ ꯑꯗꯩꯗꯤ ꯐꯔꯦ, ꯑꯗꯨꯗꯤ ꯁꯨꯃꯥꯏꯅ ꯇꯧꯁꯤ꯫ ꯃꯥꯏꯕꯁꯤꯅ ꯍꯥꯏꯔꯦ ꯑꯩꯉꯣꯟꯗ, "ꯏꯕꯦꯝꯃ, ꯃꯥꯒꯤ ꯊꯧꯔꯝꯁꯤ ꯂꯣꯏꯁꯤꯟꯕꯤꯔꯁꯤ" ꯍꯥꯏꯔꯦ꯫ ꯑꯗ ꯃꯥꯏꯕꯅ ꯍꯪꯉꯦ ꯃꯉꯣꯟꯗ, "ꯅꯪꯁꯤ ꯀꯃꯥꯏꯅ ꯇꯧꯁꯤ ꯍꯥꯏꯕꯅꯣ? ꯀꯃꯥꯏꯅ ꯇꯧꯁꯤ ꯍꯥꯏꯕꯅꯣ ꯏꯃꯥꯁꯤꯒ?" ꯍꯥꯏꯗꯅ ꯑꯩꯉꯣꯟꯁꯤꯗꯩꯗ ꯃꯥꯏꯕꯁꯤꯅ ꯉꯥꯏꯇ ꯍꯥꯏꯔꯦ꯫ ꯑꯗꯩ ꯑꯩꯅꯁꯨ ꯍꯥꯏꯔꯦꯀꯣ, "ꯑꯣꯖꯥ, ꯑꯗꯨꯅ ꯑꯉꯥꯡꯁꯤꯒꯤꯁꯦ ꯊꯧꯔꯝꯁꯤꯃꯁꯦ ꯃꯥꯒꯤꯁꯤ ꯀꯔꯤ ꯃꯑꯣꯡꯗ ꯇꯧꯔꯒ ꯂꯣꯏꯁꯤꯟꯕꯤꯗꯒꯦꯁꯦ?" ꯍꯥꯏꯔꯦ꯫ ꯑꯗꯩ ꯁꯣꯝꯗꯅꯅꯦ, ꯁꯤ ꯍꯥꯏꯅꯤ, ꯑꯩꯈꯣꯏ ꯅꯨꯄꯥꯁꯤꯅ ꯍꯥꯏꯗꯤ ꯃꯆꯥꯅꯨꯄꯤꯁꯤ ꯄꯨꯡꯀꯛ ꯆꯥꯎꯔꯛꯄꯁꯤꯗ ꯁꯤꯒꯨꯝꯕꯁꯤ ꯇꯧꯍꯜꯂꯦ ꯈꯣꯠꯍꯜꯂꯦ, ꯑꯩꯅ ꯐꯠꯇ ꯇꯧꯔꯤꯅꯦꯅ ꯏꯃꯨꯡꯁꯤꯁꯨ ꯈꯠꯅꯕꯗ, ꯑꯁ, ꯈꯠꯅꯕꯩꯗꯨꯕꯨ ꯑꯃꯨꯛꯇꯣꯏꯕ, ꯑꯁ, ꯂꯥꯏ ꯇꯣꯡꯉꯛꯄꯁꯤꯗꯩꯗ ꯈꯠꯅꯕꯗꯅꯦ ꯂꯣꯏꯔꯦ꯫ ꯑꯗꯨꯒ ꯃꯥꯅ ꯀꯩ ꯍꯥꯏ ꯈꯪꯕ꯭ꯔꯥ? ꯑꯉꯥꯡꯁꯤꯅꯅꯦ, "ꯑꯕꯦꯝꯒꯤ ꯃꯄꯥ, ꯅꯪ ꯑꯕꯦꯝꯒꯤ ꯃꯃꯥꯗ ꯉꯥꯡꯒꯅꯨꯅꯦ, ꯅꯣꯏꯕꯨ ꯀꯩꯁꯨ ꯋꯥꯍꯜꯂꯣꯏꯅꯦ, ꯅꯣꯏꯕꯨ ꯑꯅꯥ ꯑꯌꯦꯛ ꯂꯩꯍꯜꯂꯣꯏꯅꯦ, ꯅꯣꯏ ꯋꯥꯒꯅꯨꯅꯦ" ꯍꯥꯏꯁꯨ ꯑꯗꯨꯃꯥꯏꯅꯁꯨ ꯍꯥꯏꯔꯛꯑꯦꯕ, ꯍꯦꯛ ꯃꯔꯛ ꯃꯔꯛꯇ ꯍꯥꯏꯔꯛꯑꯦꯕꯀꯣ꯫ ꯑꯗꯩꯗꯤ ꯀꯩꯅꯣ, ꯃꯥꯏꯕꯁꯤꯅ ꯀꯧꯔꯒ ꯀꯩꯅꯣ ꯇꯧꯔꯦ꯫ ꯑꯗꯩꯗꯤ ꯃꯥꯅ, ꯃꯥꯁꯦ, ꯑꯗꯨꯗꯤ ꯑꯩꯁꯦ ꯌꯥꯝ ꯅꯨꯡꯁꯤꯔꯦ ꯄꯨꯛꯅꯤꯡ꯫ ꯀꯔꯤꯒꯤꯅꯣ ꯍꯥꯏꯗꯤꯅꯦ, ꯃꯥ ꯁꯨꯃꯥꯏꯅ ꯍꯥꯏꯌꯦꯕꯀꯣ, "ꯑꯩ ꯇꯥꯏꯕꯪ ꯀꯅꯥ ꯑꯃꯠꯇꯗ ꯑꯩꯒꯤ ꯄꯂꯦꯝ ꯏꯃꯥ ꯄꯟꯊꯧ ꯏꯄꯥ ꯁꯥꯔꯔꯣꯏ꯫ ꯇꯥꯏꯕꯪ ꯄꯣꯛꯄꯤ, ꯑꯕꯦꯝ ꯄꯣꯛꯄꯤ ꯃꯃꯥ, ꯅꯪꯅ ꯑꯩꯒꯤ ꯄꯂꯦꯝ ꯏꯃꯥ ꯑꯣꯏꯔꯒꯦ꯫ ꯉꯁꯤꯗꯒꯤ ꯅꯪꯅ ꯇꯔꯥ ꯆꯥꯛ ꯊꯣꯡꯉꯒ ꯄꯤꯖꯔꯣ꯫ ꯈꯣꯝꯂꯥꯡ ꯏꯟꯕꯤꯔꯣꯏꯅ ꯑꯉꯥꯡꯁꯦ ꯑꯩꯅ ꯄꯝꯃꯦ ꯍꯥꯏꯕ, ꯏꯆꯥꯅꯨꯄꯤꯁꯦ꯫ ꯄꯝꯃꯒꯅꯦ ꯈꯣꯝꯂꯥꯡ ꯄꯤꯊꯛꯑꯦꯕ꯫ ꯃꯁꯤꯁꯤꯅ ꯂꯥꯏꯒꯤ ꯑꯣꯏꯕ ꯇꯣꯉꯥꯟꯕ ꯑꯔꯣꯟꯕ ꯊꯕꯛꯅꯦꯕ, ꯏꯃꯥ꯫ ꯊꯧꯅꯤꯒꯗꯧꯕꯁꯦ ꯅꯣꯏ ꯅꯕꯨꯛꯅꯤꯡꯗꯅꯦ ꯁꯨꯃꯥꯏꯅ ꯈꯜꯂꯨ, "ꯏꯃꯥ, ꯑꯁꯤ ꯑꯩꯈꯣꯏꯅꯅꯦ, ꯅꯆꯥ ꯑꯣꯏꯕ ꯑꯩꯈꯣꯏꯅꯅꯦ, ꯊꯥꯕꯜ ꯆꯣꯡꯖꯒꯗꯣꯔꯤꯕꯁꯦ, ꯊꯥꯕꯜ ꯑꯁꯤꯗꯀꯣ ꯃꯤ ꯈꯠꯅꯗꯕ, ꯈꯠꯅ ꯆꯩꯅꯕ ꯊꯣꯛꯇꯕ ꯀꯣ, ꯑꯩꯈꯣꯏ ꯍꯔꯥꯎꯅ, ꯅꯨꯡꯉꯥꯏꯅ, ꯐꯖꯅ ꯊꯥꯕꯜ ꯆꯣꯡꯕꯁꯦ ꯏꯃꯥꯅ ꯃꯥꯡ ꯊꯥꯗꯅ ꯄꯨꯕꯤꯌꯨ, ꯏꯃꯥꯁꯨ ꯌꯥꯎꯕꯤꯌꯨ" ꯍꯥꯏꯗꯅ ꯈꯨꯠ 10ꯁꯦ ꯂꯣꯟꯅꯒ ꯏꯃꯥꯗ ꯈꯨꯔꯨꯝꯖꯔꯤꯌꯦ, ꯄꯨꯅꯦꯝꯖꯔꯤꯌꯦ ꯍꯥꯏꯅ ꯈꯨꯔꯨꯝꯃꯨ꯫ ꯏꯃꯥꯁꯨ ꯊꯥꯕꯜ ꯆꯣꯡꯕ ꯌꯥꯎꯕꯤꯌꯨ, ꯂꯦꯡꯕꯤꯔꯛꯎ ꯍꯥꯏꯗꯅ꯫ ꯅꯣꯡꯄꯣꯛ ꯅꯤꯡꯊꯧ ꯄꯥꯟꯊꯣꯏꯕ ꯄꯥꯟꯊꯣꯏꯕꯤ ꯏꯃꯥꯒꯤ ꯊꯧꯔꯝ ꯇꯧꯕꯁꯦ ꯅꯍꯥꯟ ꯂꯝꯇꯥꯒꯤ 23ꯅꯤ ꯄꯥꯟꯕꯗ ꯊꯧꯔꯝ ꯂꯣꯏꯁꯟꯈꯔꯦꯗꯅ꯫ ꯑꯗꯨꯒ ꯏꯃꯥꯁꯤꯒꯤ ꯍꯥꯏꯈꯤꯕ ꯑꯃ ꯂꯩꯌꯦꯕ ꯏꯃꯥꯁꯤꯅ꯫ ꯑꯗꯨꯒ ꯏꯄꯥ ꯅꯣꯡꯄꯣꯛ ꯅꯤꯡꯊꯧꯁꯤꯗꯤ ꯐꯣꯂꯥ ꯆꯥꯏ ꯍꯥꯏꯌꯦꯕ ꯏꯃꯥꯁꯤꯅ ꯇꯥꯛꯄꯤꯕꯗ꯫ ꯑꯗꯨꯅ ꯇꯥꯎꯖꯤꯡ ꯍꯩꯔꯥꯡ ꯅꯍꯥꯟꯈꯩ ꯁꯤꯗ ꯆꯥꯔꯝꯕꯗꯣ ꯆꯥꯕ ꯂꯦꯞꯈ꯭ꯔꯦ꯫ ꯑꯗꯨꯅ ꯁꯤꯒꯤ ꯐꯣꯂꯥ ꯍꯥꯏꯗꯤ ꯑꯅꯩꯕꯁꯦ, ꯑꯗꯣ ꯀꯅꯥꯒꯨꯝꯕ ꯃꯤꯅꯗꯤ ꯍꯥꯏꯗꯤ ꯃꯩ ꯆꯪꯕꯁꯦ ꯑꯩꯈꯣꯏꯒꯤ ꯂꯥꯏꯕꯨꯡꯗ ꯀꯠꯄ ꯌꯥꯗꯦ ꯈꯣꯠꯄ ꯌꯥꯗꯦ ꯍꯥꯏꯕ ꯑꯃ ꯂꯩꯌꯦꯕꯀꯣ꯫ ꯑꯗꯨꯒ ꯑꯩꯈꯣꯏꯁꯤꯗꯤ ꯏꯃꯥꯒꯤ ꯅꯠꯇꯕ, ꯏꯄꯥꯁꯤꯅꯅꯦ ꯉꯁꯥꯏ ꯃꯥꯒꯤ ꯑꯅꯩꯕ ꯄꯣꯠꯁꯦ ꯆꯥꯃꯤꯟꯅꯔꯒ ꯏꯆꯥ ꯏꯅꯥ ꯑꯩꯈꯣꯏ ꯃꯌꯥꯝꯁꯦ ꯄꯨꯟꯅ ꯍꯥꯏꯗꯤ ꯇꯤꯟꯅꯕ, ꯅꯨꯡꯁꯤꯕ ꯆꯥꯟꯃꯤꯟꯅꯕ ꯑꯗꯨꯒꯨꯝꯕꯗꯣ ꯑꯣꯏꯃꯤꯟꯅꯁꯤꯀꯣ ꯍꯥꯏꯗꯅꯅꯦ ꯏꯄꯥꯁꯤꯅ ꯇꯥꯛꯄꯤꯔꯝꯕꯒꯤ ꯃꯇꯨꯡ ꯏꯟꯅ ꯉꯁꯤꯒꯤ ꯐꯣꯂꯥꯒꯤ ꯊꯧꯔꯝꯁꯦ ꯄꯥꯡꯊꯣꯛꯏꯅꯤ꯫ ꯑꯗꯨꯅ ꯂꯩꯕꯥꯛꯆꯥ ꯈ꯭ꯋꯥꯏ ꯈꯤꯕꯤꯛꯅꯅꯦ ꯍꯔꯥꯎ ꯇꯌꯥꯝꯅ ꯅꯨꯡꯉꯥꯏꯅ ꯆꯥꯕꯤꯌꯨ꯫ ꯍꯥꯏꯗꯤ ꯏꯪꯅ ꯆꯤꯛꯅ ꯁꯥꯟꯇꯤ ꯑꯣꯏꯅ ꯅꯨꯡꯉꯥꯏꯅ ꯑꯐꯕ ꯌꯥꯏꯐꯕ ꯄꯨꯕꯤꯔꯛꯑꯣ꯫ ꯍꯥꯎꯏ, ꯃꯍꯥꯎ ꯊꯨꯝꯃꯤ, ꯍꯥꯎꯏꯅ ꯆꯥꯕꯤꯔꯣ, ꯂꯧꯕꯤꯔꯣ꯫ ꯑꯁꯤ ꯍꯥꯏꯔꯒ ꯁ꯭ꯋꯥꯏꯗ ꯇꯦꯟꯁꯤꯟꯖꯔꯒꯦ ꯑꯩꯁꯦ꯫ ꯑꯗꯩꯗꯤ ꯏꯆꯥꯅꯨꯄꯤꯁꯦ ꯅꯥꯕꯁꯦ ꯈꯔ ꯈꯔ ꯃꯥꯁꯤ ꯒ꯭ꯌꯥꯟ ꯇꯥꯔꯛꯑꯦ, ꯃꯤꯔꯣꯟ ꯈꯔ ꯈꯔ ꯈꯪꯉꯛꯑꯦ ꯀꯣ, ꯋꯥꯔꯤ ꯋꯥꯇꯥꯏ ꯁꯥꯕ ꯌꯥꯔꯛꯑꯦ꯫ ꯑꯗꯩ ꯁꯣꯝꯗꯗꯤ ꯃꯄꯥꯁꯤꯅ ꯑꯃꯨꯛꯇꯣꯏꯕ ꯅꯆꯥꯅꯨꯄꯤꯁꯦ ꯄꯨꯡꯀꯛ ꯆꯥꯎꯔꯀꯥꯟꯗ ꯁꯤꯒꯨꯝꯕ ꯊꯕꯛꯁꯤ ꯇꯧꯍꯜꯂꯦꯅ ꯑꯩꯒ ꯈꯠꯅꯕ ꯆꯩꯅꯕ ꯏꯃꯨꯡꯁꯦ ꯑꯗꯨꯛ ꯃꯇꯤꯛ ꯑꯩꯗꯤ ꯑꯩꯈꯣꯏꯁꯦ ꯃꯩꯁꯥ ꯂꯥꯡꯅꯔꯦ ꯍꯥꯏꯕ꯫ ꯑꯗꯨ ꯃꯇꯝꯗꯨꯗ ꯃꯥꯁꯦ ꯁꯥꯎꯕ ꯌꯥꯗꯦ, ꯍꯦꯛ ꯁꯥꯎꯕꯒ ꯃꯥ ꯉꯁꯥꯏꯒꯤ ꯅꯨꯡꯁꯤꯠ ꯆꯦꯟꯕ ꯍꯦꯛꯇ ꯍꯧꯔꯛꯑꯦꯕ꯫ ꯑꯗꯨꯒ ꯃꯥꯅ ꯍꯥꯏ, "ꯑꯕꯦꯝꯃꯒꯤ ꯃꯄꯥ, ꯑꯕꯦꯝ ꯃꯃꯥꯡꯗ ꯑꯗꯨꯃꯥꯏꯅ ꯉꯥꯡꯒꯅꯣ, ꯅꯪꯒꯤ ꯏꯃꯨꯡ ꯀꯩꯁꯨ ꯑꯋꯥꯕ ꯇꯥꯍꯜꯂꯣꯏꯌꯦ, ꯅꯨꯡꯉꯥꯏ ꯌꯥꯏꯐꯅ ꯑꯩꯅ ꯄꯨꯕꯤꯔꯛꯀꯅꯤ, ꯑꯗꯨꯃꯥꯏꯅ ꯉꯥꯡꯒꯅꯣ ꯈꯣꯠꯀꯅꯣ" ꯍꯥꯏꯕꯗꯒꯤ ꯃꯄꯥꯁꯦ ꯑꯃꯨꯛ ꯀꯞꯄꯦ ꯍꯥꯏꯕ꯫ ꯃꯥꯁꯨ, ꯃꯄꯥꯁꯤꯁꯨ, ꯑꯩꯈꯣꯏꯁꯦ ꯑꯃꯨꯛ ꯀꯞꯃꯤꯟꯅꯔꯦ꯫ ꯑꯗꯨꯃꯥꯏꯅ ꯇꯧꯕꯗꯒꯤ ꯃꯊꯪ ꯃꯊꯪ ꯑꯗꯨꯃꯥꯏꯅ ꯇꯧ ꯇꯧꯅ ꯂꯥꯛꯄꯅꯦ꯫ ꯑꯗꯨꯕꯨ ꯑꯩꯅ ꯏꯆꯥꯁꯤꯒꯤ, ꯑꯩꯒꯤ ꯏꯃꯨꯡꯗ ꯊꯣꯛꯈꯤꯕꯒꯤ ꯏꯃꯥꯁꯤꯒꯤ ꯋꯥꯔꯤ ꯐꯣꯡꯗꯣꯛꯆꯕꯒꯤ ꯋꯥꯅꯤ꯫ ꯀꯅꯥꯒꯨꯝꯕ ꯁꯤꯗꯩꯗ ꯁꯦꯟꯗꯥꯟ ꯂꯝꯕꯤ ꯑꯣꯏꯗꯅ ꯇꯥꯟꯒꯦ ꯍꯥꯏꯕꯁꯨ ꯈꯟꯗꯦ꯫ ꯑꯗꯨꯕꯨ ꯑꯩꯅ ꯃꯇꯝ ꯀꯨꯏꯔꯕꯒꯤ ꯇꯨꯡꯗꯗꯤ ꯑꯩꯅ ꯈꯟꯈꯤ, ꯁꯤꯒꯨꯝꯕ ꯃꯤꯑꯣꯏ ꯑꯃꯈꯛꯇꯪ ꯂꯥꯛꯑꯒ ꯏꯃꯥꯁꯤꯒꯤ ꯋꯥꯔꯤ ꯋꯥꯈꯣꯡ, ꯂꯝꯗꯝꯁꯤꯗ ꯏꯃꯥꯅ ꯊꯣꯛꯂꯛꯈꯤꯕꯁꯤꯒꯤ ꯋꯥꯔꯤ ꯋꯥꯈꯣꯡꯁꯦ ꯑꯩꯅꯁꯨ ꯋꯥꯈꯜꯂꯣꯟꯗꯅꯦ ꯑꯗꯨꯝ ꯊꯝꯖꯕ ꯍꯥꯏꯇꯥꯔꯦ꯫ ꯑꯗꯨꯕꯨꯅꯦ, ꯏꯆꯥ ꯅꯤꯡꯊꯦꯝꯅꯅꯦ ꯂꯥꯛꯑꯒꯅꯦ, "ꯏꯃꯥ, ꯂꯥꯏꯁꯪꯗꯤ ꯐꯖꯩꯅꯦ ꯅꯪꯁꯤꯕꯨ, ꯀꯃꯥꯏꯅ ꯇꯧꯔꯤꯅꯣꯅꯦ?"ꯅ ꯍꯥꯏꯔꯛꯄꯗꯨꯗꯒꯤ ꯏꯃꯥ ꯏꯆꯥ ꯁꯨꯃꯥꯏꯅ ꯄꯨꯊꯣꯛꯈꯤꯕꯅꯤ꯫ ꯏꯆꯥ ꯅꯤꯡꯊꯦꯝꯕꯨꯁꯨ ꯑꯩꯅ ꯉꯝꯈꯩ ꯂꯩꯇꯅꯁꯨ ꯊꯥꯒꯠꯆꯔꯤ꯫ ꯑꯗꯒꯤ ꯚꯤꯗꯤꯑꯣꯁꯤꯕꯨ ꯌꯦꯡꯕꯤꯔꯤꯕ ꯃꯔꯨꯞ ꯃꯄꯥꯡ, ꯏꯆꯤꯟ ꯏꯅꯥꯎ ꯈ꯭ꯋꯥꯏꯈꯤꯕꯤ ꯄꯨꯝꯅꯃꯛꯅꯁꯨꯅꯦ, ꯑꯩꯕꯨꯁꯨ ꯂꯥꯟꯅ ꯂꯧꯕꯤꯒꯅꯨ꯫ ꯑꯆꯨꯝꯕ ꯑꯩꯒꯤ ꯂꯝꯗꯝꯁꯤꯗ ꯊꯣꯛꯈꯤꯕ ꯋꯥꯔꯤ ꯋꯥꯈꯣꯡ ꯍꯥꯏꯖꯕꯒꯤ ꯋꯥꯅꯤ, ꯂꯤꯊꯣꯛꯆꯕꯒꯤ ꯋꯥꯅꯤ꯫ ꯃꯈꯥꯒꯤ ꯏꯄꯤꯁꯣꯗ ꯑꯃꯨꯛ ꯃꯊꯪ ꯃꯊꯪ ꯀꯔꯤ ꯂꯩꯕꯒꯦ ꯍꯥꯏꯗꯣ ꯑꯃꯨꯛ ꯇꯥꯟꯅꯃꯤꯟꯅꯁꯤ꯫